ꯉꯁꯤꯗꯤ ꯑꯣꯛꯁꯥ ꯊꯣꯡꯕ ꯆꯥꯗꯣꯏꯅꯦ ꯑꯗꯣ ꯑꯣꯛꯁꯥꯁꯦ ꯁꯨꯃꯥꯏꯅ ꯇꯧꯔꯒ ꯑꯩꯒꯤ ꯑꯣꯏꯅꯗꯤ ꯁꯨꯃꯥꯏꯅ ꯇꯧꯔꯒ ꯑꯗꯨꯝ ꯐꯨꯠꯇꯣꯛꯑꯦꯕꯀꯣ ꯐꯨꯠꯄ ꯂꯣꯏꯔꯦ ꯆꯥꯝꯕꯁꯨ ꯂꯣꯏꯔꯦꯀꯣ ꯁꯤꯁꯦ ꯀꯨꯀꯔꯗ ꯀꯥꯝꯃꯗꯕꯅꯤ ꯁꯤꯡꯒ ꯆꯅꯝꯒ ꯑꯁꯨꯕ ꯃꯁꯂꯥ ꯃꯤꯔꯆ ꯄꯥꯎꯗꯔ ꯒꯔꯝ ꯃꯁꯂꯥ ꯃꯔꯨ ꯃꯔꯥꯡ ꯃꯆꯨ ꯊꯨꯝ ꯁꯥ ꯃꯔꯣꯏ ꯀꯥꯝꯍꯜꯂꯒꯦ 15ꯔꯛ ꯀꯥꯝꯍꯜꯂꯒ ꯎꯠꯂꯛꯑꯒꯦ 15ꯔꯛ ꯀꯥꯝꯃꯦ ꯑꯗꯣ ꯍꯥꯎꯇꯣꯏꯔꯦ ꯁꯤꯗꯩꯗꯤ ꯃꯆꯨꯒ ꯐꯖ ꯂꯩꯔꯝꯃꯦ ꯁꯨꯃꯥꯏꯅ ꯇꯧꯔ ꯂꯣꯏꯁꯤꯜꯂꯦ ꯁꯤꯗꯩꯗꯤ ꯆꯥꯊꯔꯒꯦ ꯃꯤꯈꯨꯕ ꯃꯄꯥꯡꯅ ꯃꯌꯥꯝ ꯄꯨꯝꯅꯃꯛ ꯀꯧꯅꯅ ꯈꯨꯔꯨꯝꯖꯔꯤ ꯉꯁꯤꯗꯤ ꯄꯣꯛ ꯆꯥꯗꯣꯏꯅꯦ ꯄꯣꯛꯁꯦ ꯀꯦꯖꯤ 1.5ꯅꯦꯕꯀꯣ ꯉꯁꯤꯁꯦ ꯆꯦꯂꯦꯟꯖꯅꯦꯕ ꯇꯧꯗꯣꯏꯁꯦ ꯆꯦꯂꯦꯟꯖꯁꯦ ꯄꯣꯛꯁꯦ ꯄꯨꯟꯅ ꯀꯦꯖꯤ 1.5ꯅꯦꯕ ꯁꯤꯒꯤ ꯀꯦꯖꯤ 1.5ꯁꯦ ꯂꯣꯏꯅꯃꯛ ꯆꯥꯗꯣꯏꯅꯦꯕ ꯁꯤꯁꯦ ꯆꯦꯂꯦꯟꯖ ꯇꯧꯗꯣꯏꯅꯦꯕꯀꯣ ꯆꯦꯂꯦꯟꯖꯁꯦ ꯇꯧꯅꯕꯒꯤꯗꯃꯛꯇ ꯇꯧꯔꯛꯄꯅꯦꯕ ꯏꯁꯄꯣꯟꯁꯔ ꯇꯧꯔꯛꯏꯁꯦ ꯑꯩꯅ ꯍꯧꯖꯤꯛ ꯊꯕꯛ ꯁꯨꯔꯤꯕ ꯌꯨꯝꯕꯨ ꯍꯥꯏꯇꯥꯔꯦꯀꯣ ꯌꯨꯝꯕꯨ ꯏꯟꯗꯣꯝꯆꯥ ꯕꯦꯝꯆꯥꯀꯣ ꯑꯁꯤꯗ ꯐꯣꯇꯣ ꯊꯣꯛꯍꯜꯂꯛꯀꯦꯀꯣ ꯑꯗꯨꯒ ꯃꯥꯒꯤ ꯃꯆꯥꯅꯨꯄꯥ ꯀꯦꯟ ꯃꯣꯏ ꯑꯅꯤꯅ ꯏꯁꯄꯣꯟꯁꯔ ꯇꯧꯕꯤꯔꯛꯄꯅꯦꯕ ꯍꯥꯏꯗꯤ ꯑꯩꯅ ꯆꯥꯕꯁꯦ ꯌꯦꯡꯕ ꯌꯥꯝ ꯅꯨꯡꯉꯥꯏ ꯑꯗꯨꯗ ꯍꯥꯏꯗꯤ ꯀꯦꯟ ꯍꯥꯏꯁꯤꯅꯀꯣ ꯀꯦꯖꯤ 1.5ꯁꯦ ꯄꯨꯟꯅ ꯆꯥꯔꯣꯑꯣꯅ ꯉꯁꯥꯏ ꯏꯁꯄꯣꯟꯁꯔ ꯇꯧꯔꯛꯄꯅꯦ ꯑꯗꯨꯒꯤꯗꯃꯛꯇ ꯏꯟꯗꯣꯝꯆꯥ ꯑꯃꯗꯤ ꯀꯦꯟꯕꯨ ꯍꯟꯅ ꯊꯥꯒꯠꯆꯔꯤ ꯑꯩꯒꯤ ꯑꯣꯏꯅꯗꯤ ꯀꯩꯁꯨ ꯄꯤꯖꯅꯤꯡꯉꯥꯏ ꯂꯩꯖꯗꯦ ꯑꯗꯨꯅ ꯑꯩꯒꯤ ꯏꯅꯥꯎ ꯀꯦꯟꯒꯤꯗꯃꯛꯇꯗꯤ ꯏꯅꯥꯎꯅ ꯄꯥꯡꯊꯣꯛꯀꯦ ꯈꯟꯕ ꯊꯕꯛꯇꯣ ꯑꯌꯦꯠ ꯑꯄꯟ ꯂꯩꯇꯅ ꯂꯣꯏꯅꯃꯛ ꯄꯥꯡꯊꯣꯛꯄ ꯉꯝꯕ ꯑꯣꯏꯕꯤꯌꯨ ꯏꯟꯗꯣꯝꯆꯥꯒꯤ ꯑꯣꯏꯅꯗꯤ ꯍꯧꯖꯤꯛ ꯑꯩ ꯏꯁꯥꯃꯛꯁꯨ ꯌꯥꯎꯅ ꯁꯥꯔꯤꯕ ꯌꯨꯝꯁꯦꯀꯣ ꯑꯌꯦꯠ ꯑꯄꯟ ꯌꯥꯎꯗꯅ ꯂꯣꯏꯐꯧ ꯁꯥꯕ ꯉꯝꯕ ꯑꯩꯁꯨ ꯌꯥꯎꯕ ꯉꯝꯕ ꯑꯣꯏꯖꯒꯦ ꯑꯗꯨꯒ ꯂꯣꯏꯐꯧ ꯁꯥꯔꯒ ꯅꯤꯡꯊꯤꯖꯅ ꯅꯨꯡꯉꯥꯏ ꯌꯥꯏꯕꯤ ꯃꯔꯥꯡ ꯀꯥꯏꯅꯀꯣ ꯂꯩꯕ ꯉꯝꯕ ꯑꯣꯏꯕꯤꯌꯣ ꯍꯥꯏꯕꯁꯦ ꯑꯩꯒꯤ ꯃꯥꯏꯀꯩꯗꯒꯤ ꯊꯃꯣꯏ ꯁꯦꯡꯅ ꯍꯥꯏꯖꯔꯤ ꯃꯇꯝ ꯃꯥꯡꯍꯟꯗꯕꯤꯗ ꯆꯥꯕ ꯍꯧꯖꯤꯜꯂꯒꯦ ꯑꯗꯨꯗꯤ ꯁꯤꯒꯤ ꯃꯌꯥꯝꯁꯦ ꯏꯅꯥꯎꯅ ꯄꯥꯝꯕ ꯃꯑꯣꯡꯗꯨꯗ ꯆꯥꯕ ꯉꯝꯕ ꯑꯗꯩ ꯂꯣꯏꯅ ꯆꯥꯕ ꯉꯝꯕ ꯑꯣꯏꯔꯒꯦ ꯑꯗꯨꯗꯤ ꯑꯍꯥꯟꯕꯗ ꯉꯁꯤꯗꯤ ꯀꯣꯛ ꯈꯔ ꯇꯛꯁꯜꯍꯧꯔꯒꯦ ꯑꯗꯨꯗꯤ ꯆꯥꯛ ꯌꯥꯝꯗ꯭ꯔꯦꯕꯀꯣ ꯉꯁꯤꯗꯤꯀꯣ ꯁꯥ ꯉꯥꯛꯇꯅꯦ ꯆꯥꯗꯣꯏꯁꯦ ꯀꯦꯖꯤ 1.5ꯅꯦꯕ ꯁꯥꯁꯦꯗ ꯆꯥꯕ ꯍꯧꯔꯒꯦ ꯈꯨꯍꯥꯎꯁꯤꯗꯤ ꯉꯁꯤꯗꯤ ꯑꯣꯛꯅ ꯐꯨꯟꯗꯣꯏꯔꯥ ꯈꯨꯍꯥꯎꯁꯤꯗꯤ
ꯃꯁꯤ ꯆꯝꯊꯣꯡ ꯃꯍꯤꯗ ꯆꯥꯛ ꯈꯤꯇꯪ ꯌꯥꯎꯔꯤꯕꯀꯣ ꯁꯤꯗꯤ ꯆꯥꯛ ꯌꯥꯝ ꯌꯥꯝꯗꯦꯕꯀꯣ ꯃꯍꯤꯁꯦ ꯈꯔ ꯇꯣꯠꯂ ꯆꯥꯒꯦ ꯃꯇꯨꯝ ꯑꯅꯤ ꯁꯨꯕ ꯑꯣꯛꯁꯤꯁꯨꯀꯣ ꯃꯊꯕꯥꯛꯀꯤ ꯔꯤꯞꯁꯀꯤ ꯁꯔꯨ ꯖꯒꯥꯅꯦꯕ ꯀꯦꯞꯁꯨꯜꯅꯒ ꯍꯥꯎꯋꯦꯕ ꯉꯁꯤꯗꯤ ꯑꯣꯛ ꯊꯣꯡꯕꯗ ꯈꯅꯥꯡ ꯆꯣꯛꯊꯣꯛ ꯍꯥꯏꯕ ꯂꯩ ꯌꯥꯝꯗꯤ ꯌꯥꯝꯃꯤꯍꯦ ꯔꯤꯞꯁꯀꯤꯅꯤꯅ ꯁꯔꯨꯗꯤ ꯈꯔ ꯌꯥꯎꯔꯦ ꯃꯇꯣꯡ ꯉꯥꯛꯇ ꯄꯤꯌꯨ ꯌꯥꯗꯦꯕ ꯉꯁꯤꯗꯤ ꯈꯣꯛ ꯈꯔ ꯄꯥꯏꯗ꯭ꯔꯗꯤ ꯌꯥꯔꯔꯣꯏ ꯃꯁꯤ ꯅꯠꯇ꯭ꯔꯗꯤ ꯂꯣꯏ ꯉꯝꯃꯣꯏꯗꯧꯔꯤ ꯌꯥꯝꯁꯨ ꯌꯥꯝꯃꯤꯍꯦ ꯑꯅꯤꯁꯨꯕꯐꯥꯎꯗꯤ ꯂꯣꯏꯈ꯭ꯔꯦ
ꯑꯣꯏꯅꯝꯃꯦ ꯂꯤꯞꯁꯀꯤꯒ ꯑꯣꯏꯔꯦ ꯉꯁꯤꯗꯤ ꯋꯣꯛ ꯁꯥ ꯉꯥꯛꯇ ꯉꯥꯏꯗ꯭ꯔꯦ ꯄꯨꯛꯁꯦ ꯉꯁꯤꯗꯤ ꯈꯔ ꯇꯥꯏ ꯋꯥꯔꯧꯅ ꯌꯥꯗꯦ ꯆꯥꯛ ꯍꯦꯟꯖꯥꯡ ꯊꯥꯡꯒꯩꯁꯦꯡ ꯂꯣꯏꯁꯟꯒ꯭ꯔꯦ ꯆꯥꯎꯗꯤ ꯆꯥꯎꯋꯦꯍꯦ ꯁꯧꯒ꯭ꯔꯤ ꯊꯣꯡꯕ ꯅꯨꯃꯤꯠꯇꯒ ꯄꯤꯔꯛꯄ ꯑꯣꯏꯔꯗꯤꯕ ꯀꯣꯛꯁꯦ ꯈꯔ ꯊꯛꯇ꯭ꯔꯗꯤ ꯌꯥꯔꯔꯣꯏ ꯆꯥꯎꯗꯤ ꯆꯥꯎꯈ꯭ꯔꯦꯗ ꯏꯃꯥꯏ ꯂꯥꯏꯕꯛ ꯌꯦꯡꯉꯒꯦ ꯂꯥꯁꯇ ꯀꯦꯞꯁꯨꯜ ꯉꯥꯛꯇꯁꯨ ꯂꯩꯍꯧꯔꯦ
서기 통은 누미다가 빼고 다리 보세요. 마군 아니야, 저걸 잘라. 뿌긋뿌긋 달래, 그죠? 아슬아슬. ꯌꯥꯝ ꯋꯥꯅ ꯆꯥꯕ ꯉꯝꯈ꯭ꯔꯦ ꯁ꯭ꯀ꯭ꯋꯥꯗ ꯍꯤꯝ ꯋꯥꯟ ꯆꯥꯕꯗ ꯂꯣꯏꯔꯕꯅꯤ ꯃꯊꯪꯁꯤ ꯂꯣꯏꯁꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ